바보! 아이, 능 ꯆꯠꯇꯣꯔꯕ꯭ꯔꯥ? 바보. 아이, 저. ꯑꯗꯣ ꯄꯥꯕꯨꯡ, ꯄꯥꯕꯨꯡꯅ ꯇꯥꯍꯟꯕ ꯀꯧꯕ꯭ꯔꯣ? ꯍꯥ, ꯍꯦꯝꯕ. ꯑꯩꯗꯤ ꯀꯧꯗꯦꯅ. ꯑꯗꯨꯒ ꯀꯩꯅꯣ ꯃꯥꯅ ꯉꯁꯤ ꯄꯥꯕꯨꯡꯅ ꯀꯧꯋꯦꯅ ꯑꯩꯒ ꯊꯕꯛ ꯆꯠꯁꯤ ꯌꯥꯗ꯭ꯔꯤꯁꯤꯕꯣ? ꯑꯩꯅ? ꯑꯩꯗꯤ ꯀꯧꯗꯦ. ꯑꯩ, ꯃꯥꯏ ꯂꯅꯥꯏ ꯊꯕꯛ ꯂꯩꯕꯒꯤ ꯅꯪꯉꯣꯟꯗ ꯍꯥꯏꯖꯟꯅꯔꯤ ꯑꯣꯏꯔꯝꯒꯅꯤ. ꯑꯗꯨ ꯅꯪ ꯊꯦꯡꯗ꯭ꯔꯤꯕꯣ? ꯊꯦꯡꯉꯦ ꯄꯥꯕꯨꯡ. ꯆꯠꯂꯨꯈꯤꯒꯦ. ꯊꯦꯡꯉꯦ? ꯆꯠ. ꯃꯁꯤꯒꯤ ꯍꯦꯝꯕ ꯍꯥꯏꯁꯤꯗꯤꯕ ꯋꯥ ꯈꯔ ꯂꯣꯠꯂꯣ ꯍꯥꯏꯔꯒ ꯃꯣꯏ ꯊꯕꯛ ꯆꯠꯄꯗ ꯀꯥꯔ ꯁꯪꯉꯤꯒ ꯁꯪꯗꯦꯒ. ꯍꯦꯝꯕ ꯅꯪꯒꯤ ꯕꯥꯏꯛꯁꯤꯅꯕꯨ ꯃꯐꯔꯦ. ꯄꯥꯕꯨꯡꯅ ꯆꯩ ꯒꯥꯔꯤꯁꯤꯁꯨ ꯁꯨꯝ ꯅꯨꯡꯉꯥꯏꯕꯅꯤꯗ. ꯁꯤꯠꯀꯁꯤ ꯃꯣꯟ ꯂꯥꯎ. ꯂꯥꯎꯏꯅꯦ. ꯑꯁ ꯌꯥꯝ ꯅꯨꯡꯉꯥꯏꯈ꯭ꯔꯦ. ꯄꯥꯕꯨꯡ ꯑꯩꯒꯤꯁꯤꯗꯤ ꯑꯦꯁꯤ ꯅꯨꯡꯁꯤ ꯂꯣꯏ ꯌꯥꯎꯔꯝꯅꯤ. ꯑꯩ ꯑꯦꯁꯤꯗꯤ ꯈꯪꯉꯤ, ꯅꯣꯡꯁꯤꯗꯤ ꯈꯪꯗꯦꯍꯦ. ꯅꯨꯡꯁꯤꯁꯤꯗꯤ ꯄꯥꯕꯨꯡ ꯅꯣꯡ ꯇꯥꯔꯁꯨ ꯁꯨꯝ ꯆꯣꯠꯄ. ꯑꯗꯨꯒ ꯅꯨꯡꯁꯥ ꯁꯥꯔꯁꯨ ꯑꯗꯨꯝ ꯐꯖꯅ ꯁꯥꯕ. ꯑꯗꯨꯅꯤ ꯄꯥꯕꯨꯡ. ꯉꯔꯥꯡ ꯍꯨꯔꯥꯟꯕ ꯑꯃ ꯃꯌꯥꯝ ꯆꯪꯗꯅ ꯐꯨꯕꯗ ꯁꯤꯔꯝꯒꯗꯧꯕꯗꯒꯤ ꯄꯨꯂꯤꯁ ꯂꯥꯛꯑꯒ ꯀꯟꯈ꯭ꯔꯦꯅꯦ. ꯀꯅꯥꯅ ꯄꯨꯂꯤꯁ ꯊꯥꯔꯛꯏꯅꯣ ꯈꯪꯗꯦꯅꯦ. ꯃꯈꯣꯏꯁꯤꯡꯁꯨ ꯀꯣꯏ ꯍꯦꯛ ꯍꯥꯠꯇꯣꯛꯈ꯭ꯔꯒ ꯐꯔꯗꯝꯅꯤꯅꯦ. ꯄꯥꯕꯨ, ꯅꯨꯡꯉꯥꯟꯕꯒ ꯈꯟꯅꯍꯧꯅꯒꯨꯝꯁꯤꯗ. ꯍꯣꯏ ꯏꯕꯦꯝꯃ, ꯍꯨꯔꯥꯟꯕ ꯀꯟꯈꯠꯂꯤꯔꯥ? ꯃꯤꯕꯨ ꯍꯦꯛꯇ ꯄꯪꯍꯥꯠꯇ ꯍꯥꯠ ꯌꯥꯕ꯭ꯔꯣ? ꯃꯤꯒꯤꯁꯨ ꯁꯤꯟꯐꯝꯅꯦ. ꯃꯤ ꯑꯃ ꯍꯦꯛꯇ ꯍꯨꯔꯥꯟꯕ ꯑꯣꯏꯒꯦ ꯐꯪꯄꯣꯠꯇꯦ. ꯑꯗꯨꯗꯤ ꯇ꯭ꯔꯦꯅꯤꯡ ꯇꯧꯐꯝꯒ ꯂꯩꯔꯕꯣ ꯍꯥꯏꯁꯤꯕꯣ? ꯍꯨꯔꯥꯟꯕ ꯃꯀꯣꯛ ꯑꯆꯧ ꯑꯁꯥꯡ ꯃꯌꯥꯝꯁꯦ ꯁꯤ ꯍꯥꯟꯅ ꯑꯝꯇ ꯍꯥꯠꯈꯣ. ꯑꯗꯨꯒ ꯄꯥꯕꯨꯡ ꯋꯥꯗꯣ ꯑꯩ ꯌꯥꯒꯦ. ꯀꯔꯤꯌꯦꯕ? ꯅꯪꯒꯤꯁꯤ ꯍꯨꯔꯥꯟꯕ ꯑꯃ ꯈꯪꯅꯩꯌꯦꯅ ꯍꯥꯏꯔꯤꯅꯦ ꯍꯥ? ꯑꯩꯅ ꯄꯥꯝꯗꯕ ꯊꯕꯛ ꯍꯦꯛ ꯇꯧꯔꯕ ꯅꯪ ꯏꯟꯊꯣꯛꯑꯦꯀꯣ. ꯅꯪ ꯑꯗꯨ ꯈꯪꯒꯗꯕꯅꯤ. ꯌꯥꯔꯤꯕ ꯇꯥꯆꯧ, ꯑꯉꯥꯡꯁꯤꯒ ꯆꯞ ꯃꯥꯟꯅꯔꯗꯅ. ꯑꯝꯇ ꯈꯪꯒꯦ. 이마 라이성니네. ꯀꯩꯗꯧꯔꯒꯦ ꯄꯥꯕꯨꯡ? 아이씨 난 컴포트. 아스 ngасꯥꯏꯒꯤ ꯀꯩꯁꯨ ꯇꯧꯔꯝꯗꯦ. ꯍꯧꯖꯤꯛꯇ ꯌꯥꯔꯛꯇ꯭ꯔꯤꯅꯤꯅꯦ. ꯁ꯭ꯋꯥꯏꯁꯤꯗ ꯀꯃꯥꯏꯅ ꯇꯧꯗꯣꯏꯅꯣꯅꯦ? ꯑꯁ ꯂꯩꯔꯦ. ꯑꯗꯥꯏꯗ ꯅꯨꯡꯉꯥꯏꯒꯗ꯭ꯔꯥ ꯄꯥꯕꯨꯡ? ꯅꯪ ꯉꯥꯡꯅꯣꯏꯃꯤ. ꯃꯆꯤꯁꯤꯗ ꯉꯥꯛꯇ ꯐꯪꯒꯦ. ꯄꯥꯕꯨꯡ ꯅꯪꯁꯤꯁꯨ ꯅꯨꯄꯤ ꯍꯥꯏꯅꯕ ꯂꯥꯛꯑꯒ ꯑꯣꯇꯣꯛ ꯍꯩꯅꯔꯣꯏꯗ꯭ꯔꯥ ꯄꯥꯕꯨꯡ? ꯋꯥ ꯌꯥꯝ ꯉꯥꯡꯉꯤ. ꯃꯤꯗꯨꯝ ꯌꯦꯡꯉꯣ. ꯈꯔ ꯊꯨꯔꯣ. 강양해. 짱가시라. 짱가시 ป้อง. 짱가시라. ꯌꯨꯝꯁꯤꯕꯨ ꯃꯤ ꯂꯩꯕꯤꯕ꯭ꯔꯣ? ꯌꯨꯝꯁꯤꯕꯨ ꯃꯤ ꯂꯩꯕꯤꯕ꯭ꯔꯣ? ꯀꯟꯅ ꯀꯧ. ꯌꯨꯝꯁꯤꯕꯨ ꯃꯤ ꯂꯩꯕꯤꯕ꯭ꯔꯣ? ꯀꯅꯥ? ꯀꯔꯤ ꯇꯥꯛꯄꯤꯒꯗꯕ? ꯌꯨꯝꯁꯤꯕꯨ ꯉꯥꯟꯊꯣꯏ ꯈꯣꯏꯒꯤ ꯌꯨꯝ. ꯃꯥꯅꯦ. ꯀꯔꯤ ꯇꯥꯛꯄꯤꯒꯗꯕ? ꯁꯨꯝ ꯋꯥꯔꯤ ꯑꯃ. ꯕꯦꯃꯥ, ꯑꯩꯈꯣꯏ ꯅꯨꯄꯤ ꯍꯥꯏꯅꯕ ꯂꯥꯛꯄꯅꯤ. ꯃꯈꯥꯁꯤꯗ ꯁꯨꯝ ꯅꯨꯡꯉꯥꯏꯇꯦ. ꯑꯩꯈꯣꯏ ꯃꯊꯛ ꯀꯥꯈꯠꯀꯦ? ꯌꯥꯅꯤ. ꯁꯣꯝꯗ ꯍꯦꯛꯇ ꯀꯥꯈꯠꯄꯤꯔꯛꯑꯣ. ꯄꯥꯕꯨꯡ, ꯁꯣꯝꯗ ꯍꯦꯛꯇ ꯂꯦꯡꯁꯤꯟꯕꯤꯌꯨ. ꯉꯥꯟꯊꯣꯏ, ꯅꯪ ꯏꯃꯨꯡꯗ ꯆꯪꯉꯒꯦꯔꯥ? ꯕꯦꯃꯥ ꯑꯃꯨꯛꯇ ꯉꯥꯏꯈꯣ. 이자라 ꯉꯥꯟꯊꯣꯏ ꯍꯥꯏꯔꯤꯁꯦ. ꯃꯥꯅꯦ. 하이스. 짱기너 ꯑꯗꯨꯝ ꯂꯩꯌꯨ. 이비엠ꯃꯅ ꯃꯔꯨꯅꯤ. ꯁꯣꯝꯅ ꯀꯅꯥ? ꯁꯣꯝ ꯉꯥꯟꯊꯣꯏꯒꯤ. ꯃꯥꯅꯦ, ꯑꯩ ꯃꯄꯥꯅꯤ. ꯍꯦꯝꯕ ꯑꯝꯇ ꯈꯨꯔꯨꯝꯁꯤ ꯂꯥꯎꯋꯦ. ꯑꯗꯨꯗꯤ ꯑꯩꯈꯣꯏ ꯌꯥꯔꯦ. ꯈꯨꯔꯨꯝꯖꯩ. ꯀꯔꯤ ꯃꯇꯥꯡꯒꯤ? ꯁꯨꯝꯗꯧꯕꯅꯤ. ꯑꯩꯒꯤ ꯏꯆꯥ ꯅꯨꯄꯥ ꯑꯃ ꯂꯩꯖꯩꯌꯦ. ꯃꯃꯤꯡꯅ ꯌꯥꯏꯁꯦ ꯀꯧꯏ. 이비엠ꯃꯁꯤꯒ ꯈꯪꯅ ꯆꯥꯟꯅꯗꯅ ꯀꯣꯏꯕ ꯈꯣꯠꯄ ꯎꯕꯗꯒꯤ ꯑꯩꯈꯣꯏ 이비엠ꯃꯕꯨ ꯍꯥꯏꯕ ꯂꯥꯛꯆꯔꯤꯕ. ꯀꯅꯥ ꯌꯥꯏꯁꯥꯅꯣ? ꯑꯩꯗꯤ ꯆꯠꯈꯤꯗꯦꯅ. ꯏꯕꯦꯝꯃꯒ ꯅꯍꯥꯟ ꯀꯣꯏꯕ ꯆꯠꯃꯤꯟꯅꯈꯤꯕꯗꯣ. ꯄꯥꯕꯨ, ꯑꯩ ꯑꯁꯤꯒꯤ ꯈꯪꯗꯦꯀꯣ. ꯉꯥꯏꯈꯣ 이비엠ꯃ. 이비엠ꯃ, 시 ꯈꯪꯕ꯭ꯔꯥ ꯌꯦꯡꯉꯨꯁꯤ. 시디 칸이. ꯈꯪꯗꯗꯤ ꯀꯩꯅꯣꯅꯦ.
이샤 누빠니 마삭 파자도. 바보. 나한테 할 호라는 목도 아두고 이러면 시월에 야래. 괜찮시보. 이비마 보라무시 너들이 능 레이트르브라 장어 장어 ngasi i kartna ko mi sibi yauni ko pabung salhubuna phadu jalo ngasai pabung na thongana tawdu ura jalo singai bak chana dana ne 자네 우라모이. adu warjai dingam jaroi ko 에이 아쿠이니네 잘라오라시라 마사 야나라부 말아이 부자라니 자취스러. 아 두디 에코이 뭐. hengai ko Tasang bangai komi. Nasa nupi na muk sen ba oileram dana. mo amu to dingai bi ko karon dang hita habiyo toiler mang ibri poto bom sibu ko sonda changbiyo ibu kari gumbum ta ibungo khoi dela amdu natra kai ai oiramoida la amdeda tambosi mandi malida. shar Howjikida yaisa natra. mane hana khangnabibro Khange. bima kanano haisia 바보, 후라노 먹곡도 폴리스 먹곡도 오일레라미. 아이디 해나 나오더래. bima lao sarsi lao 까이노 바보. sarsi lao haba 난토에 까일레르게 바보가 숨나 안 반니다. 바보 아이야샤 ibungo yare ai ko huran be police se ai su ayati soy hene de ko ibim lao sarsi lao lao ne sasine bemo chak oirabo ngasi네 khoidog chawolakpasida nang hinane nammaidure thomadene ising hanjane nang kara kindoi no nang 바보야. 까이도라미노. 이샤 누빠 헤로 누피 티바 강다버도 아두 할라가 호렌 자로람데 사우니에드나 자롱게 떠럽니다. 아드디 아이나 좀 놀러서 야두고 아이론 비라게. 바붕 시대 판비라모 뭐? 아이론 자라게. 에이 아두 그이도버리 nang 어르르 aino haisibo pabung hoi matamdadi cha aing bathaknabro